ꯆꯠꯂꯨꯔꯁꯦ, ꯅꯍꯥꯟꯁꯨ ꯄꯨꯕꯤꯗꯦ꯫" ꯃꯥꯂꯪꯕꯅ, "ꯌꯥꯔꯣꯏ, ꯑꯩ ꯊꯕꯛ ꯂꯩ꯫" "ꯀꯩ ꯊꯕꯛ ꯂꯩꯒꯦ ꯍꯥꯏꯁꯦ?" "ꯌꯥꯔꯣꯏꯃꯤ, ꯀꯣꯟꯅ ꯆꯠꯁꯦ꯫" "ꯑꯩꯈꯣꯏꯅꯒ ꯊꯑꯣꯏꯅꯒ ꯍꯥꯏꯔꯗꯤ ꯌꯥꯔꯣꯏꯗꯣꯏꯅꯤ꯫" ꯃꯥꯂꯪꯕꯗꯨ ꯁꯅꯔꯦꯝꯕꯤꯒꯤ ꯃꯅꯥꯛꯇ ꯍꯥꯏꯔꯞ ꯇꯨꯃꯤꯟꯅ ꯆꯪꯁꯤꯟꯗꯨꯅ, "ꯑꯗꯨꯒꯤ ꯅꯠꯇꯦ ꯋꯥꯅꯤ꯫ ꯑꯗꯣ ꯅꯪ ꯍꯣꯔꯦꯟ ꯌꯨꯝ ꯍꯜꯂꯒꯅꯦ, ꯑꯋꯥꯡꯒꯤ ꯄꯨꯈ꯭ꯔꯤ ꯃꯄꯥꯜꯗ ꯂꯥꯛꯑꯣ꯫ ꯇꯥꯇꯣꯟ ꯀꯩꯅꯣꯝꯃ ꯍꯥꯏꯒꯦ ꯇꯧꯅꯤ꯫" ꯃꯌꯣꯜꯁꯅꯥꯁꯨ ꯇꯥꯍꯧꯔꯗꯨꯅ, "ꯀꯩ ꯍꯥꯏꯕ ꯇꯥꯇꯣꯟ? ꯑꯩꯁꯨ ꯈꯪꯉꯤꯀꯣ?" "ꯈꯪꯈ꯭ꯔ ꯄꯣꯠꯅꯤ, ꯈꯪꯕꯤꯁꯅꯥ ꯑꯣꯏꯅ ꯇꯧꯗꯅ꯫" ꯁꯅꯔꯦꯝꯕꯤꯁꯨ ꯀꯔꯤꯅꯣ ꯍꯥꯏꯕꯒꯨꯝ ꯃꯥꯂꯪꯕꯗ ꯏꯪꯒꯤꯠ ꯇꯧꯔꯛꯏ꯫ ꯃꯥꯂꯪꯕ ꯈꯪꯁꯤꯟꯅꯗꯨꯅ ꯇꯨꯃꯤꯟꯅ ꯊꯣꯛꯈ꯭ꯔꯦ꯫ ꯑꯁꯤꯃꯁꯨ ꯍꯥꯏꯔꯝꯃꯤ, "ꯀꯥꯎꯅꯤꯀꯣ, ꯑꯋꯥꯡꯒꯤ ꯄꯨꯈ꯭ꯔꯤ ꯃꯄꯥꯜꯗ ꯍꯥꯏꯕꯅꯦ꯫" ꯁꯅꯔꯦꯝꯕꯤ ꯅꯣꯛꯃꯤ ꯅꯣꯛꯃꯤ ꯌꯦꯡꯗꯨꯅ ꯂꯩꯍꯧꯏ꯫ ꯑꯗꯨꯒ, "ꯃꯌꯣꯜꯁꯅꯥ, ꯑꯩꯁꯨ ꯆꯠꯂꯒꯦ꯫ ꯌꯨꯝꯗ ꯏꯃꯥꯅ ꯍꯜꯂꯛꯇꯦ ꯍꯥꯏꯔꯝꯃꯅꯤ꯫ ꯄꯥꯕꯁꯨ ꯁꯣꯔꯥꯠ ꯑꯃ ꯆꯠꯈꯤꯕꯅꯦ꯫" ꯃꯌꯣꯜꯁꯅꯥꯅ, "ꯈꯪꯖꯔꯦ ꯏꯕꯦꯝꯃ, ꯆꯠꯂꯨꯔꯣꯀꯣ꯫ ꯑꯩꯉꯣꯟꯗ ꯑꯃꯨꯛ ꯂꯣꯠꯄꯤꯒꯦ ꯇꯧꯋꯦ꯫ ꯑꯩ ꯏꯃꯥꯗ ꯍꯥꯏꯔꯗꯕꯅꯤꯀꯣ꯫" ꯁꯅꯔꯦꯝꯕꯤ ꯏꯀꯥꯏꯅ, "ꯃꯌꯣꯜ, ꯅꯪꯁꯤꯗꯤ ꯏꯀꯥꯏꯖꯩ꯫ ꯑꯩꯕꯨ ꯌꯥꯝꯅ ꯐꯠꯇꯕꯗꯧꯅ꯫" ꯑꯃꯨꯛꯁꯨ ꯃꯤꯄꯥꯏꯕꯁꯨ ꯄꯣꯛꯏ, ꯄꯥꯈꯠꯄꯁꯨ꯫ ꯁꯤꯕꯨ ꯑꯣꯏꯕ ꯌꯥꯗꯧꯔꯅꯦ? ꯃꯌꯣꯜꯁꯅꯥꯅ, "ꯏꯕꯦꯝꯃ, ꯀꯥꯟꯅꯔꯣꯏ, ꯏꯀꯥꯏꯅꯨ꯫ ꯏꯀꯥꯏꯔꯗꯤ ꯇꯣꯛꯑꯦꯗꯅ꯫ ꯍꯧꯖꯤꯛꯇꯤ ꯅꯨꯄꯤꯁꯤꯡꯁꯦ ꯃꯥꯒꯤ ꯃꯥꯒꯤ ꯑꯄꯥꯝꯕ ꯂꯩꯔꯗꯤ ꯍꯦꯛꯇ ꯍꯥꯏꯕ ꯌꯥꯔꯕ ꯃꯇꯝꯗꯨꯅꯦ꯫ ꯄꯪꯒꯅꯣ꯫" ꯁꯅꯔꯦꯝꯕꯤꯅ, "ꯑꯗꯣ ꯑꯩꯁꯨ ꯉꯥꯏꯍꯥꯛ ꯊꯣꯛꯎꯒꯦ, ꯀꯩ ꯍꯥꯏꯔꯛꯀꯦ ꯌꯦꯡꯂꯨꯒꯦ꯫ ꯆꯩꯗꯤ ꯆꯩꯔꯛꯇꯧ ꯃꯥꯟꯗꯦ, ꯃꯥꯒꯤ ꯃꯤꯅꯣꯛꯇꯣ ꯃꯒꯨꯟ ꯂꯩꯌꯦꯕ꯫" "ꯏꯁ, ꯅꯨꯄꯤꯁꯦ ꯉꯁꯤꯗꯤ ꯌꯥꯝꯅ ꯐꯖꯊꯣꯛꯏꯀꯣ꯫ ꯐꯔꯦ ꯐꯔꯦ, ꯑꯩꯈꯣꯏ ꯇꯥꯇꯣꯟꯗꯣ ꯎꯅꯖꯧꯔꯣ, ꯀꯨꯏꯔꯦ ꯉꯥꯏꯔꯝꯃꯅꯤ꯫ ꯆꯠꯂꯦꯀꯣ ꯑꯗꯨꯗꯤ꯫" ꯁꯅꯔꯦꯝꯕꯤ ꯍꯔꯥꯎꯅ ꯄꯨꯈ꯭ꯔꯤ ꯃꯄꯥꯜ ꯇꯝꯅ ꯂꯥꯛꯆꯩ꯫ ꯃꯥꯂꯪꯕꯁꯨ ꯉꯥꯏꯗꯨꯅ ꯂꯩꯔꯝꯕꯅꯤ꯫ ꯃꯥꯂꯪꯕꯅ, "ꯂꯥꯛꯑꯕꯣ?" ꯁꯅꯔꯦꯝꯕꯤ, "ꯎꯝ꯫" "ꯀꯩꯗꯧꯔꯒꯦ?" "ꯁꯨꯝ꯫" "ꯍꯥꯏꯔꯣ꯫" ꯁꯅꯔꯦꯝꯕꯤ ꯂꯨꯛꯊꯗꯨꯅ, "ꯇꯥꯇꯣꯟ꯫" "ꯁꯅꯥ, ꯑꯩ ꯅꯉꯣꯟꯗ ꯋꯥ ꯑꯃ ꯍꯥꯏꯒꯦ꯫" "ꯍꯣꯏ꯫" ꯐꯝꯂꯝꯕꯗꯒꯤ ꯍꯧꯒꯠꯇꯨꯅ ꯃꯅꯤꯡ ꯑꯣꯟꯊꯣꯛꯂꯒ ꯂꯦꯞꯇꯨꯅ ꯍꯥꯏꯔꯛꯄꯅꯤ꯫ ꯃꯥꯂꯪꯕꯅ, "ꯁꯅꯥ, ꯅꯪ ꯑꯩꯒꯤ ꯏꯆꯜꯒꯨꯝꯕꯅꯤ꯫ ꯑꯩꯁꯨ ꯅꯪꯕꯨ ꯅꯨꯡꯁꯤ꯫ ꯀꯔꯤꯒꯤꯗꯤ ꯅꯨꯡꯁꯤꯗꯅꯤ? ꯑꯗꯨꯕꯨ ꯂꯩꯀꯥꯏ ꯍꯥꯏꯕ ꯑꯃ ꯂꯩ꯫ ꯃꯁꯤꯒꯤ ꯈꯟꯗꯕ ꯌꯥꯗꯦ꯫ ꯑꯩꯁꯨ ꯍꯥꯏꯒꯦ ꯈꯟꯖꯕ ꯀꯌꯥ ꯍꯥꯏꯗꯅ ꯉꯁꯤ ꯐꯥꯎꯕ ꯂꯥꯛꯂꯤꯕꯅꯤ꯫" ꯁꯅꯔꯦꯝꯕꯤ ꯇꯨꯃꯤꯟꯅ ꯇꯥꯔꯤ꯫ ꯃꯄꯤꯔꯥꯁꯨ ꯆꯦꯜꯂꯛꯏ꯫ ꯃꯄꯨꯛꯅꯤꯡꯗ ꯈꯜꯂꯤ, "ꯑꯩꯅ ꯇꯥꯇꯣꯟꯕꯨ ꯅꯨꯡꯁꯤꯕꯁꯦ ꯈꯪꯈ꯭ꯔꯕ ꯖꯥꯠꯂꯥ? ꯅꯠꯇ꯭ꯔꯒ ꯃꯥꯒꯤ ꯈꯪꯅꯖꯕ ꯂꯩꯕꯒꯤ ꯑꯩꯕꯨ ꯋꯥꯅꯤ ꯈꯪꯗꯨꯅ ꯍꯥꯏꯔꯤꯕ꯭ꯔꯥ?" ꯃꯥꯂꯪꯕ ꯃꯈꯥ ꯇꯥꯅ, "ꯑꯩꯁꯨ ꯈꯪꯉꯦ ꯅꯪꯅ ꯑꯩꯕꯨ ꯅꯨꯡꯁꯤ ꯍꯥꯏꯕ꯫ ꯑꯩꯁꯨ ꯃꯤꯅꯦ, ꯀꯔꯤꯒꯤ ꯈꯪꯉꯣꯏ? ꯃꯤꯠꯃꯥꯡꯗ ꯎꯠꯊꯣꯛꯄ ꯐꯖꯗꯦ ꯈꯟꯗꯨꯅ ꯂꯩꯕꯅꯦ꯫" ꯁꯅꯔꯦꯝꯕꯤꯅ, "ꯇꯥꯇꯣꯟ, ꯑꯗꯨꯗꯤ ꯇꯥꯇꯣꯟ ꯍꯥꯏꯔꯤꯁꯦ?" "ꯁꯅꯥ, ꯅꯪ ꯑꯩꯒꯤ ꯃꯪꯂꯥꯟ ꯃꯪꯗꯕꯅ ꯐꯒꯅꯤ꯫ ꯐꯪꯂꯔꯣꯏ, ꯑꯣꯏꯔꯔꯣꯏ ꯈꯪꯂꯕꯗ ꯍꯟꯖꯤꯟ ꯍꯟꯖꯤꯟ ꯁꯤꯟꯗꯨꯅ ꯑꯋꯥꯕꯒꯤ ꯏꯄꯥꯛꯇ ꯂꯨꯞꯄꯗꯣ ꯅꯪꯕꯨ ꯄꯥꯝꯕ꯭ꯔꯣ? ꯑꯗꯨꯗꯁꯨ ꯅꯠꯇꯦ, ꯅꯪꯗꯤ ꯏꯆꯜꯒꯤ ꯈ꯭ꯋꯥꯏꯗꯒꯤ ꯆꯥꯟꯅꯖꯕ ꯃꯔꯨꯞꯅꯤ꯫ ꯑꯩ ꯅꯉꯣꯟꯗ ꯐꯠꯇꯕ ꯈꯟꯅꯤꯡꯗꯦ, ꯍꯥꯏꯕꯁꯨ ꯄꯥꯝꯗꯦ꯫" ꯁꯅꯔꯦꯝꯕꯤ ꯍꯥꯏꯔꯛꯂꯤꯕꯗꯨ ꯇꯥꯔꯒ ꯃꯥꯅ ꯈꯟꯖꯕ ꯑꯁꯥ ꯄꯨꯝꯕ ꯅꯤꯡꯕ ꯊꯨꯡꯗ꯭ꯔꯕ ꯑꯃꯒꯨꯝ ꯑꯁꯨꯝ ꯇꯨꯃꯤꯟꯅ ꯃꯆꯤ ꯂꯦꯡꯗ ꯀꯞꯆꯔꯤ꯫ "ꯁꯅꯥ, ꯅꯪ ꯍꯦꯟꯅ ꯈꯟꯖꯤꯟꯒꯅꯨ꯫ ꯑꯩꯕꯨ ꯅꯕꯨꯡꯃꯛꯅꯤ ꯈꯜꯂꯣ꯫ ꯑꯩꯁꯨ ꯅꯪꯕꯨ ꯅꯨꯡꯁꯤꯗꯕꯗꯤ ꯅꯠꯇꯦ꯫ ꯂꯩꯀꯥꯏꯒꯤ ꯍꯥꯏꯕ ꯑꯃꯁꯨ ꯂꯩ꯫ ꯃꯗꯨ ꯃꯨꯟꯅ ꯈꯜꯂꯒ ꯇꯥꯇꯣꯟꯅ ꯍꯥꯏꯔꯤꯕꯅꯦ꯫" ꯊꯃꯣꯏ ꯑꯁꯨꯛ ꯀꯟꯕ ꯅꯨꯄꯥꯁꯤꯕꯨ ꯃꯐꯝ ꯀꯩꯗ ꯂꯩꯔꯝꯒꯅꯤ? ꯀꯟꯒꯦ ꯍꯥꯏꯗꯨꯅ ꯀꯟꯈ꯭ꯔꯕ ꯊꯃꯣꯏꯅꯤ꯫ ꯑꯃꯨꯛꯅ ꯍꯧꯅꯅ ꯀꯟꯕ ꯊꯃꯣꯏ ꯅꯠꯇꯦ꯫ ꯁꯅꯔꯦꯝꯕꯤ ꯃꯐꯝ ꯑꯗꯨꯗꯒꯤ ꯀꯔꯤꯁꯨ ꯍꯥꯏꯗꯅ ꯆꯠꯈ꯭ꯔꯦ꯫ ꯃꯥꯂꯪꯕꯁꯨ ꯌꯦꯡꯗꯨꯅ ꯂꯩꯔꯤꯕꯅꯤ꯫ ꯃꯍꯥꯛꯁꯨ ꯇꯨꯃꯤꯟꯅ ꯂꯦꯞꯇꯨꯅ ꯂꯩꯍꯧꯏ꯫ ꯋꯥꯈꯜꯗꯁꯨ, "ꯑꯩꯅ ꯍꯥꯏꯔꯤꯁꯤꯅ ꯀꯔꯤꯅꯣ? ꯃꯅꯤꯡꯗ ꯍꯥꯏꯗꯕ ꯋꯥꯗꯨꯅ ꯃꯃꯥꯡꯗ ꯍꯥꯏꯗꯣꯛꯂꯨꯔꯦ꯫ ꯍꯥꯏꯗꯕ ꯋꯥꯗꯤ ꯍꯥꯏꯈꯤꯗ꯭ꯔꯦ꯫ ꯑꯉꯥꯡꯁꯦ ꯀꯔꯤ ꯈꯜꯂꯝꯒꯅꯤ? ꯑꯩꯅ ꯇꯧꯕꯁꯤꯃ ꯃꯊꯣꯡ ꯑꯃ ꯏꯆꯥ ꯆꯥꯗꯦꯗ꯫" ꯉꯥꯏꯍꯥꯛ ꯑꯃꯨꯛ ꯇꯨꯃꯤꯟꯅ ꯂꯩ꯫ "ꯑꯁ, ꯀꯩꯁꯨ ꯈꯜꯂꯝꯃꯣꯏꯗ꯫ ꯃꯥꯅ ꯑꯁꯨꯛ ꯅꯨꯡꯁꯤꯕꯒꯤ ꯃꯃꯤꯠꯇꯒꯤ ꯃꯄꯤ ꯐꯥꯎ ꯇꯥꯈ꯭ꯔꯤꯕꯅꯤ꯫ ꯑꯩꯁꯨ ꯎꯍꯧꯔꯤꯕꯅꯤ꯫ ꯃꯥꯅ ꯑꯃꯨꯛꯇꯪꯒ ꯃꯥꯒꯤ ꯏꯉꯥꯎ ꯉꯥꯎꯕ ꯃꯇꯧꯗꯨ ꯎꯔꯗꯤ ꯍꯥꯏꯕ ꯉꯝꯕꯒꯤ ꯄꯥꯡꯒꯜ ꯂꯩꯒꯅꯤ ꯈꯜꯂꯦ꯫" ꯃꯇꯣꯝꯇꯁꯨ ꯅꯣꯛꯆꯩ꯫ ꯑꯃꯔꯣꯝꯗ ꯁꯅꯔꯦꯝꯕꯤꯗꯤ ꯃꯥꯒꯤ ꯇꯥꯇꯣꯟꯅ ꯃꯥꯕꯨ ꯅꯨꯡꯁꯤꯕꯕꯨ ꯊꯑꯣꯏꯕꯤꯗ꯭ꯔꯦ, ꯌꯥꯕꯤꯗ꯭ꯔꯦ ꯍꯥꯏꯗꯨꯅ ꯃꯥꯒꯤ ꯇꯥꯇꯣꯟꯒꯤ ꯃꯃꯥꯡꯗ ꯃꯥꯒꯤ ꯃꯁꯛ ꯐꯥꯎꯕ ꯎꯍꯜꯂꯔꯣꯏ ꯈꯟꯅ ꯂꯦꯞꯈ꯭ꯔꯦ꯫ ꯃꯌꯣꯜꯁꯅꯥꯗꯤ ꯋꯥꯈꯜꯗ ꯅꯨꯡꯉꯥꯏꯖꯩ꯫ ꯃꯕꯨꯡꯅ ꯃꯍꯥꯛꯀꯤ ꯃꯇꯥꯔꯣꯏꯕꯨ ꯅꯨꯡꯁꯤꯗꯨꯅ ꯋꯥꯔꯤ ꯋꯥꯇꯥꯏ ꯁꯥꯟꯅꯕꯒꯤꯗꯃꯛ ꯀꯧꯔꯤꯕꯅꯤ ꯈꯟꯖꯩ꯫ ꯅꯨꯃꯤꯠ ꯅꯤꯅꯤ ꯍꯨꯝꯅꯤ ꯍꯧꯈ꯭ꯔꯦ꯫ ꯁꯅꯔꯦꯝꯕꯤꯁꯨ ꯃꯌꯣꯜꯁꯅꯥꯍꯣꯏꯗ ꯂꯥꯛꯈꯤꯗ꯭ꯔꯦ꯫ ꯃꯥꯂꯪꯕꯒꯤ ꯃꯃꯥꯡꯗ ꯃꯁꯛ ꯐꯥꯎꯕ ꯎꯠꯈꯤꯗꯦ꯫ ꯌꯨꯝ ꯊꯪꯅꯔꯁꯨ ꯃꯈꯣꯜ ꯐꯥꯎꯕ ꯇꯥꯍꯟꯈꯤꯗꯦ꯫ ꯃꯥꯂꯪꯕꯁꯨ ꯈꯟꯗꯕ ꯅꯠꯇꯦ, ꯃꯍꯥꯛꯁꯨ ꯅꯨꯡꯁꯤꯔꯤꯕꯅꯤ꯫ ꯍꯥꯏꯕ ꯉꯝꯗꯗꯨꯅ ꯂꯩꯖꯍꯧꯕꯅꯤ꯫ ꯇꯥꯕꯤꯈꯤꯗꯕꯅꯤ ꯃꯍꯥꯛꯀꯤ ꯑꯔꯣꯏꯕ ꯋꯥꯍꯩꯗꯨ ꯐꯥꯎ꯫ ꯍꯥꯏꯔꯒꯦ ꯈꯟꯖꯗꯨꯅ ꯂꯩꯔꯤꯕ ꯑꯔꯣꯏꯕ ꯋꯥꯍꯩꯗꯨ ꯇꯥꯕꯤꯗꯅ ꯆꯠꯈꯤꯕꯅꯤ꯫ ꯁꯅꯔꯦꯝꯕꯤꯁꯨ ꯊꯕꯛ ꯏꯪꯈꯥꯡ ꯂꯣꯏꯔꯕ ꯃꯇꯨꯡ ꯃꯥꯒꯤ ꯐꯃꯨꯡ ꯃꯆꯤꯗ ꯇꯨꯃꯤꯟꯅ ꯐꯝꯗꯨꯅ ꯃꯇꯣꯝꯇꯁꯨ ꯈꯜꯂꯤ꯫ "ꯑꯩꯒꯤ ꯊꯃꯣꯏꯗ ꯐꯥꯎꯔꯤꯕ ꯏꯍꯨꯜꯁꯦ ꯇꯥꯇꯣꯟ ꯅꯪꯗꯤ ꯈꯪꯕꯤꯗꯦ꯫ ꯑꯩꯗꯤ ꯅꯨꯄꯤꯅꯦ, ꯅꯪꯕꯨ ꯅꯨꯡꯁꯤꯔꯕꯁꯨ, ꯄꯥꯝꯖꯔꯕꯁꯨ ꯏꯆꯤꯜꯁꯤꯅ ꯅꯪꯕꯨ ꯅꯨꯡꯁꯤ ꯐꯣꯡꯗꯣꯛꯄ ꯉꯝꯗꯦ꯫ ꯅꯪꯗꯤ ꯅꯨꯄꯥꯅꯦ, ꯅꯪꯅ ꯑꯩꯒꯤ ꯑꯅꯤꯡꯕꯁꯦ ꯈꯖꯤꯛꯇꯪ ꯈꯪꯕꯤꯔꯕꯗꯤ ꯑꯩꯒꯤ ꯑꯋꯥꯕꯁꯦ ꯋꯥꯔꯝꯂꯣꯏꯀꯣ꯫ ꯇꯥꯇꯣꯟ, ꯑꯩꯗꯤ ꯅꯪꯕꯨ ꯅꯨꯡꯁꯤꯌꯦ꯫ ꯑꯗꯨꯅ ꯑꯩꯗꯤ ꯇꯥꯇꯣꯟꯒꯤ ꯃꯥꯡꯗ ꯂꯦꯞꯄꯗꯤ ꯂꯥꯏꯔꯗꯅ ꯌꯨꯝꯗ ꯆꯪꯂꯛꯄ ꯐꯥꯎ ꯉꯝꯗ꯭ꯔꯦ꯫ ꯄꯤꯛꯂꯤꯉꯩꯗꯒꯤ ꯌꯨꯝꯅꯤ ꯈꯟꯅ ꯍꯔꯥꯎ ꯍꯔꯥꯎ ꯂꯩꯖꯕ ꯌꯨꯝꯗꯨ ꯐꯥꯎꯕ ꯆꯪꯕ ꯉꯝꯖꯗ꯭ꯔꯦ꯫ ꯑꯩ ꯌꯥꯝꯅ ꯏꯀꯥꯏ꯫ ꯇꯥꯇꯣꯟ ꯂꯩꯔꯤꯕ ꯐꯥꯎꯗꯤ ꯆꯪꯗꯕ ꯉꯝꯕ ꯑꯣꯏꯖꯒꯦꯀꯣ꯫" ꯎꯪꯗꯨꯅ ꯂꯩꯔꯤꯉꯩꯗ ꯃꯌꯣꯜꯁꯅꯥꯁꯨ ꯆꯪꯂꯛꯇꯨꯅ, "ꯅꯪꯗꯤ ꯀꯩꯗꯧꯔꯕ? ꯑꯩꯈꯣꯏꯗꯒ ꯂꯥꯛꯇꯦꯅꯦ꯫ ꯑꯩꯅꯗꯤ ꯁꯣꯝꯗ ꯑꯩꯈꯣꯏ ꯇꯥꯇꯣꯟꯒ ꯀꯩ ꯋꯥꯔꯤ ꯁꯥꯟꯅꯒꯦ ꯍꯪꯒꯦ ꯈꯜꯂꯒ꯫" ꯁꯅꯔꯦꯝꯕꯤꯅ, "ꯀꯩꯁꯨ ꯁꯥꯟꯅꯗꯦꯅ, ꯎꯅꯗꯦ, ꯀꯩꯗꯧꯔꯒꯦ?" ꯃꯌꯣꯜꯁꯅꯥ ꯉꯛꯅ, "ꯑꯁꯦꯡꯕ ꯎꯅꯗꯕ꯭ꯔꯣ? ꯑꯩꯗꯤ ꯋꯥꯈꯜꯒ ꯁꯥꯒꯠꯂꯨꯔꯒ꯫" ꯁꯅꯔꯦꯝꯕꯤ ꯅꯣꯛꯅꯤꯡꯗꯅ ꯅꯣꯛꯏ, ꯑꯗꯨꯒ, "ꯃꯁꯤ ꯅꯨꯄꯤꯁꯤꯗꯤ ꯃꯤꯅ ꯎꯅꯗꯦ ꯍꯥꯏꯔꯃꯛꯇꯗ ꯁꯨꯝ ꯍꯪꯉꯦꯃꯦ꯫" "ꯁꯅꯥ, ꯅꯪ ꯅꯍꯥꯟꯈꯩꯒ ꯃꯥꯟꯅꯗꯦ꯫ ꯀꯩꯗꯧꯔꯒꯦ? ꯑꯩꯉꯣꯟꯗ ꯍꯥꯏꯌꯣ꯫" "ꯑꯩꯕꯨ ꯀꯩꯅꯣ? ꯀꯩꯝ ꯇꯧꯗꯤꯌꯦ꯫ ꯅꯪꯅ ꯈꯟꯖꯤꯟꯕ ꯑꯣꯏꯔꯝꯒꯅꯤ꯫ ꯑꯩꯕꯨ ꯀꯩꯗꯧꯔꯒꯦ?" "ꯑꯩꯉꯣꯟꯗ ꯐꯥꯎ ꯂꯣꯠꯀꯅꯨꯀꯣ꯫ ꯑꯩ ꯇꯥꯇꯣꯟ ꯍꯥꯏꯕꯗꯒꯤ ꯋꯥꯔꯤ ꯄꯨꯝꯅꯃꯛ ꯈꯪꯉꯤ꯫ ꯑꯩꯈꯣꯏ ꯇꯥꯇꯣꯟꯁꯨ ꯆꯥꯛꯀ ꯆꯥꯍꯧꯗꯦ꯫" "ꯀꯩꯒꯤ ꯆꯥꯗ꯭ꯔꯤꯕ ꯇꯥꯇꯣꯟꯗꯤ?" "ꯁꯅꯥ, ꯑꯩ ꯍꯥꯏꯒꯦ ꯈꯜ꯫" ꯍꯥꯏꯕ ꯂꯣꯏꯗ꯭ꯔꯤꯉꯩꯗ ꯇꯝꯐꯥ ꯆꯪꯂꯛꯇꯨꯅ, "ꯃꯥꯏꯍꯣ, ꯅꯪꯁꯨ ꯂꯩꯔꯝꯂꯤꯕ꯭ꯔꯥ? ꯆꯥꯛꯀ ꯆꯥꯔꯛꯑꯕꯣ, ꯏꯆꯥꯕꯣ?" "ꯍꯣꯏ ꯅꯦꯅꯦ, ꯆꯥꯔꯛꯑꯦ꯫ ꯅꯦꯅꯦ ꯍꯣꯏꯗꯤ?" "ꯆꯥꯔꯦ, ꯆꯥꯔꯦ꯫ ꯅꯪ ꯃꯥꯃꯒ ꯑꯩꯒꯗꯤ꯫" ꯃꯆꯥꯅꯨꯄꯤꯗ ꯊꯤꯟꯗꯨꯅ, "ꯇꯨ, ꯃꯗꯨꯗꯤ ꯆꯥꯗ꯭ꯔꯤꯕꯅꯤ꯫ ꯉꯔꯥꯡꯁꯨ ꯆꯥꯗꯦ, ꯅꯍꯥꯟꯁꯨ ꯈꯔ ꯆꯥꯔꯒ ꯍꯦꯛꯇ ꯍꯧꯒꯠꯈꯤ꯫ ꯀꯩꯗꯧꯔꯕꯅꯣ ꯍꯥꯏꯕꯁꯨ ꯈꯨꯝꯗꯦ꯫" ꯃꯥꯌꯣꯜꯁꯅꯥ ꯁꯅꯔꯦꯝꯕꯤꯗ ꯌꯦꯡꯉꯛꯏ꯫ ꯁꯅꯔꯦꯝꯕꯤꯁꯨ ꯃꯃꯥꯏꯗꯨ ꯂꯩꯗꯨꯅ ꯈꯥꯡꯉꯤ꯫ ꯃꯃꯥ ꯇꯝꯐꯥꯅ ꯀꯔꯤ ꯍꯥꯏꯔꯛꯀꯅꯤ ꯈꯟꯕꯗꯁꯨ ꯄꯥꯈꯠꯆꯔꯝꯃꯤ꯫ ꯇꯝꯐꯥꯅ, "ꯏꯕꯦꯝꯃ ꯃꯥꯌꯣꯜ, ꯑꯩꯈꯣꯏ ꯁꯅꯥꯒ ꯆꯥꯛ ꯈꯔ ꯆꯥꯃꯤꯟꯅꯧꯀꯣ, ꯏꯃꯥꯅ ꯊꯝꯂꯝꯂꯕꯅꯤ꯫" "ꯍꯣꯏ ꯏꯅꯦ꯫" "ꯍꯩꯃꯥ, ꯑꯩꯗꯤ ꯏꯀꯥꯎ ꯀꯥꯎꯔꯦ꯫ ꯅꯃꯥꯗꯣ ꯍꯣꯔꯦꯟ ꯍꯣꯇꯦꯜꯗ ꯊꯣꯛꯂꯛꯄꯗ ꯕꯣꯏꯅꯥꯎꯗꯣ ꯈꯔ ꯌꯥꯎꯍꯜꯂꯛꯑꯣ꯫ ꯉꯔꯥꯡꯁꯨ ꯏꯆꯥꯇꯣꯝꯕꯗꯣ ꯕꯣꯔꯥ ꯆꯥꯅꯤ ꯍꯥꯏꯔꯝꯕꯅꯤ, ꯑꯗꯨꯒꯗꯤ ꯄꯤꯖꯍꯧꯗ꯭ꯔꯦꯗꯅ꯫" "ꯍꯣꯏ ꯍꯥꯏꯒꯦ ꯏꯅꯦ꯫ ꯏꯅꯦ ꯍꯧꯖꯤꯛ ꯍꯣꯇꯦꯜ ꯆꯠꯇꯣꯔꯕꯣ?" "ꯍꯣꯏꯅꯦ, ꯉꯁꯤꯗꯤ ꯉꯟꯇꯥꯅ ꯊꯣꯛꯂꯒꯦ꯫ ꯅꯄꯥꯁꯨ ꯂꯧꯕꯨꯛꯇ ꯆꯠꯈꯤ꯫ ꯆꯠꯊꯣꯛꯇꯅ ꯐꯖꯅ ꯂꯩꯃꯤꯟꯅꯔꯝꯃꯨꯀꯣ꯫" ꯁꯅꯔꯦꯝꯕꯤꯅ, "ꯍꯣꯏ ꯏꯃꯥ, ꯏꯃꯥꯒꯤ ꯆꯠꯇꯧꯗꯣ ꯀꯣꯛ ꯆꯠꯂꯣ꯫" ꯈꯖꯤꯛ ꯐꯤꯡꯅ ꯍꯥꯏꯔꯛꯄꯅꯤ꯫ "ꯀꯩꯅꯣ, ꯉꯁꯥꯏꯈꯩꯅ ꯍꯪꯗꯣꯡ ꯑꯅꯥꯕꯤ ꯁꯥꯔꯝꯂꯒ ꯍꯧꯖꯤꯛꯇ ꯅꯣꯡꯁꯥ ꯑꯃꯣꯝ ꯑꯣꯜꯂꯤꯁꯤꯕꯣ?" "ꯏꯃꯥ, ꯀꯩꯝ ꯇꯧꯗꯤꯌꯦ꯫ ꯑꯩ ꯉꯥꯎꯗ꯭ꯔꯤꯕꯅꯤꯀꯣ, ꯉꯥꯎꯗ꯭ꯔꯤꯕ꯫ ꯅꯆꯥꯁꯦ ꯑꯃꯨꯛ ꯉꯥꯎꯍꯟꯒꯦ ꯈꯟꯕꯤꯒꯅꯨ꯫" "ꯍꯩ ꯍꯩ, ꯋꯥꯊꯤ ꯋꯥꯔꯦꯝ ꯇꯧꯗꯨꯅ ꯂꯩꯒꯅꯨ꯫ ꯏꯔꯦꯟꯅꯅ ꯏꯪꯅ ꯆꯤꯛꯅ ꯂꯩꯌꯨ꯫" ꯃꯥꯌꯣꯜꯁꯅꯥꯗꯤ ꯑꯅꯤꯗꯨꯒꯤ ꯃꯇꯧꯗꯨ ꯎꯔꯒ ꯅꯣꯛꯂꯤ꯫ ꯃꯥꯌꯣꯜꯁꯅꯥꯅ, "ꯁꯅꯥ, ꯇꯣꯛꯑꯣꯃꯤ꯫ ꯏꯅꯦꯅ ꯐꯥꯒꯤ ꯇꯧꯔꯒ ꯅꯪꯁꯤꯗꯤ ꯑꯉꯛꯄꯅꯤ꯫" "ꯍꯣꯏꯅꯦ, ꯃꯥꯌꯣꯜ, ꯃꯁꯤ ꯑꯉꯛꯄ ꯅꯨꯄꯤꯅꯤꯀꯣ꯫ ꯏꯆꯥꯅꯤꯒ ꯍꯥꯏꯅꯤꯡꯗꯦ꯫ ꯃꯥꯅ ꯉꯥꯡꯕꯁꯤꯁꯨ ꯇꯥꯅꯤꯡꯗꯕꯅ ꯏꯅꯦꯗꯤ꯫" ꯁꯅꯔꯦꯝꯕꯤ ꯃꯔꯛ ꯊꯠꯇꯨꯅ, ꯀꯩꯅꯣ ꯏꯃꯥ, ꯑꯄꯣꯛꯄ ꯅꯆꯥꯕꯨ ꯌꯦꯡꯅꯤꯡꯗꯦ, ꯇꯥꯅꯤꯡꯗꯦ ꯍꯥꯏꯗꯨꯅ ꯍꯨꯟꯗꯣꯛꯄ ꯌꯥꯒꯗ꯭ꯔꯣ? ꯑꯩ ꯈꯤꯇꯪ ꯋꯥꯔꯧꯏꯀꯣ꯫ ꯃꯤꯗꯧꯅ ꯃꯆꯤꯟ ꯃꯅꯥꯎ ꯌꯥꯝꯕꯁꯨ ꯅꯠꯇꯕ ꯏꯇꯣꯝꯇ꯫" ꯃꯥꯌꯣꯜ ꯁꯅꯥꯅ, "ꯌꯥꯔꯦꯗ ꯁꯅꯥ ꯅꯪꯕꯣ, ꯑꯉꯥꯡ ꯃꯆꯥꯒꯤ ꯃꯑꯣꯡꯗꯒ ꯇꯧꯔꯛꯀꯅꯨꯃꯦ꯫ ꯏꯅꯦ ꯊꯕꯛ ꯆꯠꯂꯝꯗꯥꯏꯁꯤꯗ꯫" ꯇꯝꯐꯥꯁꯨ ꯐꯥꯒꯤ ꯇꯧꯔꯗꯨꯅ ꯃꯆꯥꯕꯨ ꯂꯛꯅꯔꯛꯏ꯫ "ꯍꯥꯏ ꯍꯥꯏ, ꯃꯥꯌꯣꯜ ꯁꯅꯥ, ꯅꯪꯁꯨ ꯑꯁꯤꯒ ꯁꯨꯝ ꯂꯩꯃꯤꯟꯅꯔꯗꯤ ꯉꯥꯎꯗꯅ ꯆꯠꯆꯅꯤ꯫ ꯃꯁꯦ ꯍꯟꯗꯛ ꯃꯔꯛꯁꯤ ꯃꯑꯣꯡ ꯑꯃ ꯏꯇꯧ ꯇꯧꯏꯀꯣ꯫ ꯑꯩ ꯆꯤꯡꯅꯔꯤꯕꯅꯤ꯫ ꯑꯩꯁꯨ ꯍꯥꯏꯐꯝ ꯈꯪꯗꯦ꯫ ꯅꯪ ꯃꯥꯃꯅꯒ ꯈꯪꯂꯗꯤ ꯋꯥ ꯊꯣꯛꯆꯅꯤꯀꯣ꯫" ꯍꯥꯏꯗꯨꯅ ꯏꯃꯨꯡꯗꯒꯤ ꯊꯣꯛꯈ꯭ꯔꯦ꯫ ꯁꯅꯔꯦꯝꯕꯤꯅ, "ꯌꯦꯡꯉꯨꯅꯦ, ꯆꯠꯂꯝꯗꯥꯏꯁꯤꯗ ꯃꯤꯒꯤ ꯈꯣꯏꯗꯧ ꯁꯥꯎꯒꯠꯄ ꯋꯥ ꯃꯌꯥꯝ ꯑꯃ ꯉꯥꯡꯂꯝꯃꯒ ꯆꯠꯈ꯭ꯔꯤꯁꯦ ꯌꯦꯡꯉꯣ꯫" "ꯍꯣ ꯁꯅꯔꯦꯝꯕꯤ, ꯅꯪꯁꯦ ꯑꯉꯥꯡ ꯑꯄꯤꯛꯄꯒ ꯆꯞ ꯃꯥꯟꯅꯩꯗ, ꯑꯩꯉꯣꯟꯗꯒꯤꯒ ꯍꯦꯟꯖꯤꯜꯂꯦ ꯅꯪꯁꯦ꯫ ꯑꯩꯁꯨ ꯅꯪꯉꯣꯟꯗ ꯋꯥ ꯑꯃ ꯇꯝꯒꯦꯅ ꯂꯥꯛꯄꯅꯦ꯫" ꯁꯅꯔꯦꯝꯕꯤꯁꯨ ꯌꯥꯝ ꯈꯪꯅꯤꯡꯅ ꯃꯥꯌꯣꯜ ꯁꯅꯥꯗ ꯒ꯭ꯔꯤꯒꯤ ꯇꯛꯂꯤ꯫ "ꯁꯦ, ꯍꯥꯏꯔꯛꯑꯣꯃꯤ ꯃꯥꯌꯣꯜ, ꯅꯕꯨꯛ ꯐꯠꯇꯕ ꯇꯧꯅꯨꯀꯣ꯫" ꯑꯉꯛꯄꯅꯤ ꯅꯨꯡꯁꯤꯕ ꯍꯥꯏꯕ ꯃꯥꯒꯤ ꯃꯌꯥꯏꯁꯦ꯫ ꯉꯁꯥꯏꯗꯒꯤ ꯋꯥꯗꯨꯅ ꯂꯩꯔꯝꯕ ꯊꯃꯣꯏ, ꯄꯨꯛꯅꯤꯡ ꯋꯥꯈꯜ ꯄꯨꯝꯅꯃꯛ ꯃꯥꯡꯈꯤ ꯃꯥꯌꯣꯜ ꯁꯅꯥꯒꯤ ꯋꯥꯍꯩ ꯑꯃꯗ꯫ ꯅꯨꯡꯉꯥꯏꯕ, ꯍꯔꯥꯎꯕ, ꯄꯨꯛꯅꯤꯡ ꯋꯥꯈꯜ, ꯊꯃꯣꯏ ꯄꯨꯝꯅꯃꯛ ꯄꯦꯟꯗꯨꯅ ꯃꯀꯥ ꯂꯥꯝꯅ ꯊꯋꯥꯏ ꯇꯥꯅ ꯅꯣꯛꯆꯔꯤ꯫ ꯁꯅꯔꯦꯝꯕꯤ ꯅꯣꯛꯇꯨꯅ, "ꯑꯁꯦꯡꯕꯩꯔꯣ? ꯇꯥꯇꯣꯟꯅꯒ ꯑꯗꯨꯃꯥꯏꯅ ꯍꯥꯏꯕ꯭ꯔꯥ?" "ꯑꯩꯅꯕꯨ ꯅꯉꯣꯟꯗ ꯑꯃꯨꯛ ꯐꯥꯒꯤ ꯇꯧꯈꯤꯗ꯭ꯔꯣ? ꯑꯗꯨ ꯇꯥꯇꯣꯟꯒ ꯑꯝꯇ ꯎꯅꯔꯒ ꯋꯥꯔꯤ ꯁꯥꯟꯅꯧꯀꯣ꯫" ꯁꯅꯔꯦꯝꯕꯤ ꯅꯣꯛꯂꯝꯕꯗꯨ ꯂꯦꯞꯇꯨꯅ ꯍꯥꯟꯅꯒꯤ ꯁꯛꯐꯝꯗ ꯍꯟꯖꯤꯟꯗꯨꯅ, "ꯃꯥꯌꯣꯜ, ꯑꯩ ꯇꯥꯇꯣꯟꯒ ꯎꯅꯔꯔꯣꯏꯗ, ꯑꯃꯨꯛ ꯎꯅꯔꯒ ꯉꯥꯡꯂꯛꯑꯗꯤ꯫" "ꯀꯩꯅꯣ ꯉꯥꯎꯕꯤ, ꯀꯩꯗꯧ ꯉꯥꯡꯗꯣꯏꯅꯣ? ꯃꯤ ꯊꯃꯣꯏ ꯄꯨꯡꯁꯦꯡ ꯁꯦꯡꯅ ꯍꯥꯏꯔꯛꯄ ꯑꯣꯏꯔꯝꯃꯗꯤ ꯀꯅꯥꯅ ꯈꯪꯕꯅꯣ? ꯅꯪ ꯆꯥꯛ ꯆꯥꯎꯖꯅꯤ꯫" "ꯑꯗꯣ, ꯇꯥꯇꯣꯟꯅ ꯀꯃꯥꯏꯅ ꯍꯥꯏꯔꯛꯏꯅꯣꯕ?" ꯃꯥꯌꯣꯜ ꯁꯅꯥ ꯅꯣꯛꯇꯨꯅ, "ꯈꯪꯅꯤꯡꯕ꯭ꯔꯣ? ꯍꯥꯏꯒꯦꯁꯦ꯫ ꯅꯍꯥꯟꯗꯣ꯫" ꯃꯥꯂꯪꯕꯅ, "ꯕꯣꯏꯅꯥꯎ, ꯇꯥꯕ꯭ꯔꯣ? ꯇꯥꯇꯣꯟ ꯅꯥꯛꯇ ꯑꯝꯇ ꯂꯥꯛꯑꯣ꯫" ꯕꯣꯏꯅꯥꯎꯁꯨ ꯁꯥꯟꯅꯗꯨꯅ ꯂꯩꯔꯝꯕꯗꯒꯤ ꯍꯧꯒꯠꯇꯨꯅ ꯆꯦꯜꯂꯛꯏ꯫ ꯑꯗꯨꯒ, "ꯇꯥꯇꯣꯟ, ꯀꯩ ꯍꯥꯏꯒꯦ?" "ꯆꯦꯆꯥꯗꯣ ꯑꯩꯅ ꯀꯧꯕꯅꯤ, ꯇꯥꯗꯦ, ꯀꯥꯏ ꯆꯠꯀꯅꯤ ꯍꯥꯏꯔꯝꯃꯦ, ꯈꯪꯍꯧꯕ꯭ꯔꯣ?" ꯇꯥꯇꯣꯟꯅ ꯉꯔꯥꯡ ꯆꯥꯛ ꯆꯥꯗꯕꯒꯤ ꯆꯦꯆꯥꯗꯣ ꯌꯥꯝ ꯁꯥꯎꯕꯅꯦ, ꯇꯥꯇꯣꯟꯅ ꯎꯪꯂꯒ ꯂꯩꯕꯒꯤ꯫ ꯇꯥꯇꯣꯟ, ꯆꯦꯆꯥꯗꯣ ꯇꯥꯇꯣꯟ ꯑꯆꯤꯠ ꯍꯣꯏꯗ ꯆꯠꯂꯨꯅꯤ ꯍꯥꯏꯔꯝꯕꯅꯦ꯫" "ꯀꯩꯒꯤ ꯆꯦꯆꯥꯅ ꯁꯥꯎꯔꯤꯕ?" "ꯆꯦ ꯁꯅꯥꯗꯣ ꯑꯩꯈꯣꯏꯗꯒꯁꯨ ꯂꯥꯛꯈꯤꯗ꯭ꯔꯦ, ꯇꯥꯇꯣꯟꯅ ꯆꯩꯔꯝꯒꯅꯤ ꯍꯥꯏꯌꯦ ꯑꯗꯨꯒꯤ꯫" "ꯑꯩꯗꯤ ꯀꯩꯒꯤ ꯅꯣꯏ ꯆꯦ ꯁꯅꯥꯗ ꯆꯩꯗꯣꯏꯕ?" "ꯈꯪꯗꯦ, ꯑꯩꯈꯣꯏ ꯆꯦꯆꯥꯅ ꯌꯥꯝ ꯁꯥꯎꯕꯅꯤ꯫" ꯍꯥꯏꯔꯝꯗꯨꯅ ꯕꯣꯏꯅꯥꯎ ꯆꯦꯟꯊꯣꯛꯈ꯭ꯔꯦ꯫ ꯉꯁꯥꯏꯗꯒꯤ ꯊꯣꯡ ꯃꯔꯨꯝꯗ ꯂꯦꯞꯄꯤꯕ ꯃꯌꯥꯜꯁꯅꯥꯗꯤ ꯃꯕꯨꯡꯒ ꯃꯧꯄ꯭ꯋꯥꯒꯅ ꯁꯥꯟꯅꯔꯤꯕ ꯋꯥꯔꯤꯗꯨ ꯇꯥꯍꯧꯔꯤꯕꯅꯤ꯫ ꯍꯧꯖꯤꯛꯁꯨ ꯌꯦꯡꯗꯨꯅ ꯂꯩꯔꯤ꯫ ꯃꯥꯂꯪꯕ ꯇꯨꯃꯤꯟꯅ ꯐꯝꯂꯤꯕꯗꯨ ꯃꯆꯤꯟꯗꯁꯨ ꯀꯔꯤ ꯀꯔꯤꯅꯣ ꯈꯔ ꯁꯣꯜꯂꯤ꯫ "ꯑꯩꯕꯨ ꯀꯌꯥꯝ ꯀꯟꯅ ꯍꯥꯏꯈ꯭ꯔꯕꯅꯣ ꯃꯗꯨꯒꯤ ꯑꯉꯥꯡꯗꯨꯕ? ꯑꯩꯅꯗꯤ ꯑꯩꯅ ꯑꯃꯨꯛ ꯊꯦꯝꯂꯒ ꯍꯥꯏꯍꯧꯔꯒꯦ ꯈꯜꯂꯒ, ꯐꯅ ꯐꯖꯅ ꯀꯟꯕ ꯊꯃꯣꯏ ꯍꯥꯏꯗꯨ ꯑꯣꯏꯔꯖꯥꯠꯂꯥ? ꯌꯨꯝꯗꯒ ꯁꯨꯡꯂꯥꯛ ꯂꯥꯛꯇꯦꯃꯦ ꯃꯗꯨꯒꯤ ꯑꯉꯥꯡ ꯑꯣꯏꯅ ꯆꯥꯎꯕꯤꯗ꯫ ꯐꯩ, ꯉꯁꯤꯗꯤ ꯈꯪꯅꯤ, ꯃꯥꯌꯣꯜꯗ ꯍꯥꯏꯍꯜꯂꯨꯒꯦ, ꯅꯠꯇ꯭ꯔꯒ ꯑꯖꯤꯠꯇ ꯍꯥꯏꯍꯟꯁꯤꯔꯅꯦ?" ꯃꯌꯥꯜꯁꯅꯥꯁꯨ ꯅꯣꯛꯈꯤ ꯅꯣꯛꯈꯤ ꯊꯣꯡ ꯃꯔꯨꯝꯗꯒꯤ ꯊꯣꯔꯛꯇꯨꯅ, "ꯇꯥꯇꯣꯟ, ꯁꯦꯡꯂꯕꯣ ꯍꯥꯏꯔꯤꯗꯣ? ꯇꯥꯇꯣꯟ ꯑꯖꯤꯠꯇ ꯍꯥꯏꯗ꯭ꯔꯁꯨ ꯑꯩ ꯁꯨꯝ ꯍꯥꯏꯕꯤꯔꯨꯒꯦꯗ꯫" ꯃꯥꯂꯪꯕ ꯈꯪꯅ, "ꯀꯔꯤ ꯇꯧꯔꯤꯕ ꯑꯗꯨꯗ ꯅꯪꯗꯤ? ꯉꯁꯥꯏꯈꯩ ꯂꯣꯟꯅ ꯇꯥꯔꯤ ꯑꯣꯏꯔꯦ꯫ ꯑꯗꯨꯗꯤ ꯂꯣꯏꯅ ꯇꯥꯍꯧꯔꯦ?" "ꯍꯣꯏ ꯇꯥꯇꯣꯟ, ꯇꯥꯇꯣꯟꯅ ꯊꯤꯅ ꯆꯩꯈꯩ ꯆꯩꯈ꯭ꯔꯒ ꯀꯅꯥꯅꯕꯨ ꯌꯨꯝꯁꯤꯗ ꯂꯥꯛꯅꯤꯡꯗꯣꯏꯅꯣ? ꯌꯦꯡꯉꯨꯅꯦ, ꯇꯥꯇꯣꯟꯅ ꯁꯅꯥ ꯑꯣꯏꯔꯝꯃꯦꯅ ꯈꯜꯂꯣ꯫ ꯇꯥꯇꯣꯟꯅ ꯍꯥꯏꯔꯤꯒꯨꯝꯅ ꯁꯅꯥꯅ ꯑꯃꯨꯛ ꯍꯥꯏꯔꯛꯑꯣ꯫ ꯀꯩ ꯈꯟꯗꯣꯔꯤꯒꯦ ꯇꯥꯇꯣꯟ?" ꯃꯥꯂꯪꯕ ꯇꯨꯃꯤꯟꯅ ꯇꯥꯏ꯫ ꯃꯆꯟꯅ ꯍꯥꯏꯔꯤꯕꯗꯨ ꯑꯆꯨꯝꯕ ꯉꯥꯛꯇꯅꯤ, ꯑꯔꯥꯟꯕ ꯌꯥꯎꯗꯦ꯫ ꯑꯗꯨꯅ ꯈꯨꯝꯕꯁꯨ ꯉꯝꯗꯦ꯫ ꯉꯥꯏꯍꯥꯛ ꯑꯃꯨꯛ ꯈꯜꯂꯒ ꯃꯥꯂꯪꯕꯅ, "ꯐꯔꯦ, ꯑꯗꯨꯗꯤ ꯅꯪ ꯈꯔ ꯍꯥꯏꯔꯨꯔꯣ꯫ ꯑꯩ ꯍꯣꯔꯦꯟꯗꯣ ꯋꯥꯔꯤ ꯁꯥꯟꯅꯔꯒꯦ꯫ ꯑꯗꯨꯕꯨꯅꯦ, ꯃꯗꯨꯒꯤ ꯅꯨꯄꯤꯗꯣ ꯁꯣꯅꯣ ꯆꯨꯕ꯭ꯔꯥ ꯃꯀꯣꯛ ꯆꯥꯛꯄ꯭ꯔꯥ ꯑꯃꯗꯤ ꯇꯧꯔꯤ꯫ ꯑꯩꯅ ꯉꯥꯡꯂꯤꯗꯨ ꯇꯥꯔꯒ, 'ꯇꯥꯇꯣꯟ, ꯑꯩꯗꯤ ꯅꯪꯕꯨ ꯅꯨꯡꯁꯤ, ꯂꯩꯀꯥꯏꯒꯤ ꯀꯔꯤꯁꯨ ꯈꯟꯗꯦ' ꯍꯥꯏꯔꯛꯑꯣꯕ꯫ ꯑꯗꯨꯗꯤ ꯅꯠꯇꯦ, ꯇꯨꯃꯤꯟꯅ ꯁꯨꯝ ꯂꯩ꯫ ꯑꯗꯨꯗꯗꯤ ꯑꯩꯁꯨ꯫" "ꯌꯥꯔꯦ ꯇꯥꯇꯣꯟ, ꯇꯧꯔꯅꯨꯈꯤ꯫ ꯑꯩ ꯍꯥꯏꯔꯨꯔꯒꯦ꯫ ꯑꯗꯨꯒ ꯉꯁꯤꯗꯤ ꯃꯅꯤꯡꯗ ꯍꯥꯏꯗꯧꯕ ꯋꯥꯗꯨꯅ ꯃꯃꯥꯡꯗ ꯍꯥꯏꯗꯣꯛꯂꯨꯔꯦ ꯀꯥꯏꯅ ꯌꯨꯝ ꯍꯜꯂꯛꯑꯒ ꯇꯝꯃꯕ꯫ ꯇꯣꯛꯑꯦ, ꯃꯇꯨꯡ ꯅꯈꯣꯏ ꯑꯅꯤꯀꯣ꯫ ꯋꯥꯍꯦꯡꯕꯝ, ꯃꯥꯂꯪꯕ, ꯃꯣꯏꯔꯥꯡꯊꯦꯝ, ꯁꯅꯥꯔꯦꯝꯕꯤ, ꯅꯕꯥꯅꯤꯒꯤ ꯆꯦꯞꯇꯔ ꯀ꯭ꯂꯣꯁ ꯑꯣꯏꯗꯣꯏꯅꯦ꯫ ꯃꯇꯨꯡꯗ ꯑꯩꯉꯣꯟꯗ ꯋꯥꯍꯦꯡꯕꯝ ꯃꯌꯣꯜꯁꯅꯥꯗ ꯅꯈꯣꯏ ꯑꯅꯤꯒꯤ ꯋꯥꯔꯤ ꯑꯃꯨꯛ ꯍꯟꯅ ꯄꯟꯅꯗꯕꯤ ꯀꯣ, ꯌꯥꯔꯦꯀꯣ?" ꯃꯥꯂꯪꯕ ꯃꯆꯟꯅꯨꯄꯤꯅ ꯍꯥꯏꯔꯤꯗꯨ ꯃꯨꯟꯅ ꯌꯦꯡꯂꯒ ꯇꯥꯔꯤꯕꯅꯤ꯫ ꯅꯣꯛꯁꯨ ꯅꯣꯛꯅꯤꯡꯂꯨꯔ ꯃꯥꯜꯂꯤ, ꯑꯃꯨꯛ ꯑꯃꯨꯛꯁꯨ ꯅꯣꯛꯂꯤ꯫ ꯑꯗꯨꯒ ꯇꯞꯅ, "ꯍꯣ, ꯌꯥꯔꯦꯁꯦ, ꯋꯥꯍꯦꯡꯕꯝ ꯃꯥꯂꯪꯕꯒꯤ ꯃꯆꯟꯅꯨꯄꯤ ꯋꯥꯍꯦꯡꯕꯝ ꯃꯌꯣꯜꯁꯅꯥꯅ ꯍꯥꯏꯕ ꯂꯣꯏꯅ ꯏꯜꯂꯗꯧꯅꯦ꯫" "ꯐꯔꯦ, ꯐꯔꯦ, ꯑꯗꯨꯗꯤ ꯑꯩ ꯍꯥꯏꯕꯤꯔꯒꯦꯀꯣ꯫ ꯍꯌꯦꯡꯗꯤ ꯊꯕꯛ ꯑꯃ ꯂꯩ, ꯑꯗꯨꯅ ꯃꯥꯗꯣ ꯂꯥꯛꯄ꯭ꯔꯥ ꯌꯦꯡꯉꯒꯦ꯫ ꯑꯗ ꯂꯥꯛꯇ꯭ꯔꯒꯅ ꯍꯌꯦꯡꯒꯤ ꯃꯊꯪꯗ ꯃꯌꯨꯝ ꯆꯠꯂꯒ ꯍꯥꯏꯔꯒꯦ꯫" "ꯍꯣꯏ, ꯍꯣꯏ꯫" ꯁꯅꯔꯦꯝꯕꯤ ꯈꯪꯅꯣꯛ ꯅꯣꯛꯇꯨꯅ, "ꯑꯁꯦꯡꯕꯩꯔꯣ? ꯑꯁ, ꯏꯁꯥꯁꯦ ꯀꯩꯅꯣꯝ ꯇꯧꯔꯦꯗ꯫ ꯅꯪꯕꯨ ꯉꯔꯥꯡꯅ ꯂꯥꯛꯄ ꯌꯥꯗ꯭ꯔꯣ?" ꯍꯥꯏꯗꯨꯅ ꯃꯌꯣꯜꯁꯅꯥꯗ ꯑꯣꯟꯁꯤꯜꯂꯤ꯫ ꯃꯌꯣꯜꯁꯅꯥꯅ, "ꯃꯁꯤꯗꯤ ꯀꯩꯅꯣꯝꯅꯤꯅ, ꯅꯪꯗꯤ ꯉꯔꯥꯡꯅ ꯑꯩꯒꯤ ꯅꯥꯛꯇ ꯂꯥꯛꯄ ꯀꯩꯗꯧꯒꯦ?" "ꯍꯣ, ꯑꯩꯗꯤ ꯏꯀꯥꯏꯕ꯫" ꯉꯥꯏꯍꯥꯛ ꯑꯃꯨꯛ ꯅꯤꯡꯁꯤꯡꯗꯨꯅ, "ꯑꯩꯁꯦ ꯅꯣꯏ ꯇꯥꯇꯣꯟꯅ ꯁꯣꯅꯣ ꯆꯨꯕꯤꯅꯤ ꯀꯥꯏꯅ ꯍꯥꯏꯈ꯭ꯔꯕꯀꯣ?" "ꯏ, ꯑꯗꯨꯗꯤ ꯈꯪꯗ꯭ꯔꯦ, ꯍꯣꯔꯦꯟ ꯐꯨꯅꯖꯔꯣ," ꯍꯥꯏꯗꯨꯅ ꯄꯨꯟꯅ ꯅꯣꯛꯃꯤꯟꯅꯩ꯫ ꯅꯨꯃꯤꯠ ꯇꯥꯔꯨꯝ ꯇꯥꯔꯨꯝ ꯇꯧꯕ ꯃꯇꯝꯗꯨꯅꯤ꯫ ꯃꯥꯂꯪꯕ ꯑꯃꯗꯤ ꯁꯅꯔꯦꯝꯕꯤ ꯄꯨꯈ꯭ꯔꯤ ꯃꯄꯥꯜꯗ ꯐꯝꯗꯨꯅ ꯋꯥꯔꯤ ꯁꯥꯟꯅꯔꯤ꯫ ꯃꯥꯂꯪꯕꯅ, "ꯀꯩ ꯏꯟꯁꯥꯡ ꯆꯥꯔꯒꯦ ꯅꯪꯕꯣ?" ꯁꯅꯔꯦꯝꯕꯤ, "ꯍꯪꯒꯥꯝ ꯊꯣꯡꯕ ꯆꯥꯔꯦ꯫ ꯇꯥꯇꯣꯟꯗꯤ?" "ꯆꯥꯔꯛꯇꯦ꯫" "ꯀꯩꯒꯤ?" "ꯃꯌꯣꯜꯁꯅꯥꯅ ꯏꯁꯧ ꯂꯥꯡꯃꯟꯗꯅ ꯆꯥꯔꯛꯇ꯭ꯔꯦ꯫" "ꯀꯩꯒꯤ ꯃꯥꯗꯤ?" "ꯁꯅꯥ, ꯅꯪꯒꯤ ꯃꯤꯆꯪꯗ ꯂꯣꯏꯅ ꯂꯦꯞꯈ꯭ꯔꯦ꯫ ꯑꯩꯒꯤꯅꯤ ꯍꯥꯏꯕ ꯑꯃꯃꯨꯛ ꯂꯩꯇ꯭ꯔꯦ꯫" "ꯇꯥꯇꯣꯟ, ꯑꯗꯣ ꯑꯩ ꯀꯩꯅꯣꯝꯃ ꯍꯪꯒꯦꯅ꯫" "ꯀꯩꯅꯣ ꯍꯪꯉꯣ, ꯈꯨꯝꯃꯒꯦꯅ ꯉꯥꯏꯔꯕꯅꯦ꯫" "ꯇꯥꯇꯣꯟ, ꯑꯩꯁꯦ ꯅꯨꯡꯗꯤ ꯅꯨꯡꯁꯤꯕ꯭ꯔꯣ?" "ꯅꯨꯡꯁꯤꯗ꯭ꯔꯗꯤ ꯀꯩꯅꯣ? ꯅꯨꯡꯁꯤꯕꯒꯤ ꯅꯠꯇ꯭ꯔꯣ ꯑꯩꯅ ꯑꯩꯈꯣꯏ ꯃꯌꯣꯜ ꯊꯥꯔꯛꯏꯗꯣ?" "ꯑꯩꯁꯨ ꯇꯥꯇꯣꯟ ꯌꯥꯝꯅ ꯅꯨꯡꯁꯤ, ꯍꯥꯏꯕ ꯉꯝꯗ ꯇꯧꯅꯤ꯫ ꯑꯗꯣ ꯑꯩ ꯌꯥꯝꯅ ꯁꯥꯎꯅꯤꯡꯉꯤꯖꯥꯠꯅꯤ, ꯈꯪꯕ꯭ꯔꯥ?" "ꯀꯩꯒꯤ ꯁꯥꯎꯅꯤꯡꯉꯤꯕ ꯅꯪꯗꯤ? ꯉꯥꯏꯈꯣ, ꯅꯪꯅ ꯅꯍꯥꯟ ꯀꯞꯄꯤꯗꯣ ꯀꯩꯒꯤꯅꯣ?" "ꯇꯥꯇꯣꯟ ꯅꯨꯡꯁꯤꯕꯒꯤ꯫" ꯏꯀꯥꯏꯅ ꯂꯨꯛꯊꯗꯨꯅ ꯍꯥꯏꯔꯛꯄꯅꯤ꯫ ꯃꯥꯂꯪꯕ ꯐꯥꯒꯤ ꯇꯧꯗꯨꯅ, ꯅꯪꯅ ꯁꯨꯝ ꯅꯣꯟꯊꯈ꯭ꯔꯗꯤ ꯅꯃꯥꯏꯗꯣ ꯂꯩꯕꯥꯛꯇ ꯈꯦꯠꯂꯅꯤꯀꯣ꯫" ꯁꯅꯥꯔꯦꯝꯕꯤꯅ, "ꯇꯜꯂꯦ, ꯑꯩꯅ ꯏꯀꯥꯏꯔꯤꯁꯤꯗ," ꯍꯥꯏꯗꯨꯅ ꯏꯀꯥꯏꯅ ꯂꯩꯊꯣꯛꯈꯤ꯫ "ꯌꯥꯔꯦꯗ, ꯈꯔ ꯏꯀꯥꯏꯔꯗꯤ꯫ ꯋꯥꯔꯤ ꯁꯥꯟꯅꯁꯤ ꯍꯥꯏꯕ꯭ꯔꯣ, ꯏꯀꯥꯏꯔꯒ ꯂꯩꯔꯒꯦ ꯍꯥꯏꯕ꯭ꯔꯣ?" ꯁꯅꯥꯔꯦꯝꯕꯤ ꯀꯩꯁꯨ ꯈꯨꯝꯗꯦ, ꯇꯨꯃꯤꯟꯅ ꯐꯝꯗꯨꯅ ꯂꯩ꯫ ꯃꯥꯂꯪꯕꯅ, "ꯐꯔꯦ ꯐꯔꯦ, ꯂꯩꯔꯣꯀꯣ ꯑꯗꯨꯃꯥꯏꯅ꯫ ꯆꯠꯂꯁꯤ ꯀꯥꯟꯅꯗꯦ ꯌꯨꯝꯗ꯫" ꯁꯅꯥꯔꯦꯝꯕꯤ ꯈꯪꯍꯥꯏ ꯍꯥꯏꯔꯛꯏ, "ꯀꯩꯅꯣ ꯇꯥꯇꯣꯟ, ꯋꯥꯔꯤ ꯐꯥꯎ ꯁꯥꯟꯅꯗ꯭ꯔꯤ?" "ꯁꯅꯥ, ꯑꯩꯈꯣꯏ ꯑꯅꯤꯗꯤ ꯍꯥꯟꯅꯗꯒꯤ ꯈꯪꯅꯗꯕꯁꯨ ꯅꯠꯇꯦ꯫ ꯑꯗꯨꯅ ꯇꯣꯏꯅ ꯁꯨꯃꯥꯏꯅ ꯎꯅꯕꯁꯤꯁꯨ ꯃꯤꯅ ꯂꯥꯟꯅ ꯎꯈꯤꯅꯤ꯫" "ꯍꯣꯏ, ꯑꯩꯁꯨ ꯍꯥꯏꯒꯦ ꯈꯜꯂꯝꯕꯅꯦ꯫" "ꯆꯠꯂꯁꯤ, ꯀꯣꯟꯅ ꯑꯃꯨꯛ ꯎꯅꯔꯁꯤ꯫ ꯑꯗꯨꯒ ꯑꯃꯅꯅꯦ, ꯅꯪꯅ ꯑꯩꯈꯣꯏ ꯃꯌꯣꯜꯗ ꯋꯥꯔꯤ ꯂꯤꯕꯗꯣ ꯇꯧꯅꯨꯀꯣ, ꯏꯀꯥꯏꯖꯩ꯫" "ꯑꯩꯁꯤꯕꯨ ꯑꯉꯥꯎꯕꯤꯔꯣ? ꯇꯥꯇꯣꯟ ꯀꯔꯤꯝꯇ ꯍꯥꯏꯔꯣꯏꯌꯦ꯫" "ꯅꯪꯗꯤ ꯅꯆꯤꯟꯗꯣ ꯑꯗꯨꯝ ꯌꯥꯎꯔꯛꯀꯗ꯭ꯔꯥ ꯍꯥꯏꯅ ꯄꯥꯈꯠꯆꯔꯤꯕ꯫" "ꯄꯥꯈꯠꯅꯤ꯫ ꯀꯩꯝ ꯇꯧꯔꯣꯏ ꯍꯥꯏꯃꯛꯇꯗ ꯇꯥꯇꯣꯟꯁꯤꯗꯤ꯫" ꯂꯝꯕꯤꯗ ꯆꯠꯅ ꯆꯠꯅ ꯋꯥꯔꯤ ꯁꯥꯟꯅꯔꯤ꯫ ꯇꯟꯖꯥꯅ ꯆꯥꯗ꯭ꯔꯁꯨ ꯑꯖꯤꯠꯀ ꯊꯦꯡꯅꯔꯦ꯫ ꯑꯖꯤꯠꯅ, "ꯅꯣꯏ ꯑꯅꯤꯕꯨ ꯀꯥꯏ ꯆꯠꯂꯨꯏꯅꯣ?" ꯃꯥꯂꯪꯕꯅ ꯈꯨꯝꯒꯦ ꯇꯧꯔꯤꯉꯩ ꯁꯅꯥꯔꯦꯝꯕꯤꯅ, "ꯗꯥ ꯑꯖꯤꯠ, ꯗꯨꯀꯥꯟ ꯆꯠꯂꯨꯕꯅꯦ꯫" ꯃꯥꯂꯪꯕꯅ ꯈꯜꯂꯤ ꯋꯥꯈꯜꯗꯁꯨ, "ꯃꯁꯤ ꯅꯨꯄꯤꯁꯤꯗꯤꯕꯀꯣ, ꯑꯩꯗꯤ ꯍꯥꯏꯁꯤꯅꯤ꯫" ꯑꯖꯤꯠꯅ, "ꯊꯥꯖꯗꯦꯅꯦ, ꯅꯕꯨꯡꯗꯤ ꯏꯆꯤꯡꯗ ꯆꯤꯡꯅꯩꯀꯣ꯫" ꯃꯥꯂꯪꯕꯅ ꯐꯠ ꯈꯨꯝꯂꯛꯏ, "ꯑꯅꯤꯁꯤꯒꯤ ꯋꯥꯔꯤꯁꯦ ꯑꯇꯥꯕ ꯑꯩ ꯃꯊꯥ ꯁꯥꯒꯦ ꯇꯧꯏꯀꯣ꯫" ꯑꯖꯤꯠꯅ, "ꯍꯣꯏꯅꯦ ꯕꯣꯟꯗꯨ, ꯅꯪꯁꯨ ꯍꯧꯗꯣꯡ ꯇꯨꯃꯤꯟꯅ ꯂꯩꯕꯅ ꯆꯐꯨ ꯉꯝꯃꯤ ꯍꯥꯏꯗꯨꯅꯤ ꯇꯧꯔꯤꯁꯦ꯫ ꯈꯪꯗꯦꯀꯣ ꯑꯩ꯫" ꯃꯥꯂꯪꯕꯅ ꯌꯥꯔꯣꯏ ꯈꯟꯗꯨꯅ ꯃꯔꯛ ꯊꯠꯂꯛꯏ, "ꯄꯔꯃꯥꯟ ꯄꯥꯟꯊꯩ ꯌꯥꯝ ꯍꯩꯔꯦ ꯅꯪꯁꯨ꯫ ꯆꯠꯂꯒꯦ, ꯊꯦꯡꯉꯦ꯫ ꯍꯣꯔꯦꯟ ꯑꯃꯨꯛ ꯎꯅꯔꯁꯤ꯫" ꯁꯅꯥꯔꯦꯝꯕꯤꯁꯨ ꯃꯥꯂꯪꯕꯅ ꯍꯥꯏꯔꯤꯕꯗꯨ ꯇꯥꯔꯤꯕꯅꯤ, ꯑꯗꯨꯕꯨ ꯇꯨꯃꯤꯟꯅ ꯂꯩꯊꯣꯛꯏ꯫ ꯑꯗꯨꯒ, "ꯗꯥ ꯑꯖꯤꯠ, ꯑꯩꯈꯣꯏ ꯆꯠꯂꯒꯦ꯫" ꯑꯖꯤꯠꯅ, "ꯍꯣꯏ ꯍꯣꯏ, ꯆꯠꯂꯣ ꯆꯠꯂꯣ꯫ ꯅꯠꯇ꯭ꯔꯒ ꯅꯌꯨꯝꯗꯒ ꯆꯠꯂꯨꯔꯅꯨ, ꯅꯣꯏ ꯇꯥꯇꯣꯜ ꯍꯣꯏꯗ ꯑꯗꯨꯝ ꯆꯠꯂꯣꯗꯅ꯫" ꯃꯥꯂꯪꯕꯅ, "ꯀꯥꯔꯟ ꯉꯥꯡꯒꯅꯨ ꯑꯖꯤꯠ, ꯇꯥꯅꯤꯡꯗꯦ꯫"